Hello my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯌꯥꯝ ꯋꯥꯅ ꯉꯥꯏꯖꯔꯛꯄ ꯁꯤꯜꯚꯔ ꯄ꯭ꯂꯦ ꯕꯇꯟ ꯌꯧꯔꯛꯑꯦ ꯑꯗꯨ ꯃꯌꯥꯝ꯫ ꯑꯗꯨꯒ ꯃꯌꯥꯝꯅꯁꯨ ꯅꯨꯡꯁꯤꯕꯤꯗꯨꯅ ꯁꯛ ꯎꯠꯄꯤꯔꯛꯑꯣꯅ ꯍꯥꯏꯕꯗꯣ ꯉꯁꯤꯗꯤ ꯁꯛꯁꯨ ꯎꯠꯆꯔꯛꯑꯒꯦ꯫ ꯑꯗꯨꯒ ꯃꯌꯥꯝꯅ ꯁꯞꯄꯣꯔꯠ ꯇꯧꯕꯤꯗꯨꯅ ꯐꯪꯖꯕ ꯑꯩꯒꯤ ꯁꯤꯜꯚꯔ ꯄ꯭ꯂꯦ ꯕꯇꯟꯁꯦ ꯍꯧꯖꯤꯛ ꯑꯟꯕꯣꯛꯁꯤꯡꯁꯨ ꯇꯧꯃꯤꯟꯅꯔꯁꯤꯀꯣ ꯃꯌꯥꯝ꯫ ꯑꯗꯨꯗꯤ ꯍꯧꯖꯤꯛ ꯃꯅꯨꯡꯗ ꯆꯪꯉꯒ ꯇꯧꯊꯣꯛꯑꯁꯦ ꯃꯌꯥꯝ꯫ ꯃꯨꯊꯤꯁꯨ ꯉꯥꯏꯔꯒ ꯂꯩꯔꯦ꯫ ꯌꯥꯝ ꯊꯥꯖꯗꯦ ꯃꯌꯥꯝ, ꯁꯨꯃꯥꯏꯅ ꯑꯩꯒꯤ ꯄꯨꯟꯁꯤꯗ ꯌꯨꯇ꯭ꯌꯨꯕꯀ ꯇꯧꯔꯒ ꯁꯤꯜꯚꯔ ꯄ꯭ꯂꯦ ꯕꯇꯟꯒ ꯐꯪꯅꯦꯒ ꯍꯥꯏꯕꯁꯦ ꯃꯪꯒ ꯆꯞ ꯃꯥꯟꯅꯩ ꯃꯌꯥꯝ꯫ ꯑꯝꯇ ꯊꯥꯡ ꯑꯝꯇ ꯂꯥꯝꯕꯤꯔꯛꯑꯣ꯫ ꯁꯤꯃꯗꯤ ꯂꯧꯊꯣꯛ ꯌꯥꯗꯧ ꯃꯥꯜꯂꯦ꯫ ꯑꯁ, ꯌꯥꯝ ꯀꯟꯅ ꯐꯖꯅ ꯐꯤꯡ, ꯃꯅꯤꯡꯒꯁꯦ ꯌꯥꯝ ꯀꯟꯅ ꯐꯤꯡ꯫ ꯌꯥꯝ ꯂꯥꯞꯅ ꯂꯥꯛꯏꯕꯅꯤꯅ꯫ ꯀꯥꯔꯗ ꯑꯃ ꯌꯥꯎꯔꯦ꯫ ꯌꯨꯇ꯭ꯌꯨꯕꯅ ꯂꯦꯇꯔ ꯑꯃꯒꯁꯨ ꯍꯥꯞꯄꯛꯏ ꯁꯤꯗ꯫ ꯌꯥꯝ ꯐꯖꯕ ꯂꯦꯇꯔ ꯑꯃꯒ ꯌꯥꯎꯔꯛꯑꯦ꯫ ꯃꯌꯥꯝ, ꯁꯤꯗ ꯂꯩꯔꯦ ꯁꯤꯜꯚꯔ ꯄ꯭ꯂꯦ ꯕꯇꯟ꯫ ꯋꯥꯎ! ꯑꯁ, ꯃꯪꯒ ꯆꯞ ꯃꯥꯟꯅꯩ ꯉꯁꯤꯁꯦ꯫ ꯌꯥꯝ ꯍꯔꯥꯎꯋꯦ꯫ ꯄꯨꯛꯅꯤꯡꯒꯁꯦ ꯅꯨꯡꯁꯤꯖꯥꯠꯅꯤ꯫ ꯄ꯭ꯂꯦ ꯕꯇꯟꯗ ꯊꯥꯔꯤꯁꯦ ꯃꯌꯥꯝ ꯄꯥꯖꯔꯛꯀꯦꯀꯣ꯫ Presented to Manipuri Homemaker for passing 1 lakh subscriber. ꯌꯥꯝ ꯅꯨꯡꯉꯥꯏꯌꯦ ꯃꯌꯥꯝ, ꯍꯥꯏꯅꯤꯡꯉꯥꯏ ꯂꯩꯇꯅ ꯅꯨꯡꯉꯥꯏ꯫ ꯄ꯭ꯂꯦ ꯕꯇꯟꯗ ꯊꯥꯔꯤꯁꯦ ꯑꯝꯇ ꯎꯠꯄꯤꯔꯛꯑꯣꯅꯦ ꯑꯃꯨꯛꯀ, ꯃꯌꯥꯝꯁꯨ ꯎꯅꯕ꯫ ꯑꯗꯨ ꯃꯌꯥꯝꯅ ꯑꯩꯒꯤ ꯁꯛ ꯎꯠꯄꯤꯔꯛꯑꯣꯅ ꯍꯥꯏꯕꯗꯣ, ꯑꯩꯅꯁꯨ 1 ꯂꯥꯈ ꯁꯕꯁꯀ꯭ꯔꯥꯏꯕꯔ ꯍꯦꯛ ꯌꯧꯕꯒ, ꯁꯤꯜꯚꯔ ꯄ꯭ꯂꯦ ꯕꯇꯟ ꯌꯧꯔꯒ, ꯂꯥꯛꯄꯒ ꯎꯠꯆꯔꯛꯀꯦꯅ ꯍꯥꯏꯕꯗꯣ, ꯉꯁꯤꯗꯤ ꯁꯤꯜꯚꯔ ꯄ꯭ꯂꯦ ꯕꯇꯟꯁꯨ ꯂꯥꯛꯑꯦ꯫ ꯑꯗꯨꯅ ꯑꯩꯒꯤ ꯁꯛꯁꯨ ꯎꯠꯆꯔꯛꯑꯒꯦ ꯃꯌꯥꯝ꯫ ꯑꯗꯣ ꯑꯩꯒꯤ ꯅꯨꯡꯁꯤꯔꯕ ꯌꯨꯇꯨꯕꯀꯤ ꯐꯦꯃꯤꯂꯤꯁꯤꯡ ꯃꯌꯥꯝꯕꯨ ꯃꯅꯤꯄꯨꯔꯤ ꯍꯣꯝ ꯃꯦꯀꯔ ꯆꯦꯅꯦꯜꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯅ ꯁꯞꯄꯣꯔꯠ ꯇꯧꯕꯤꯗꯨꯅ ꯉꯁꯤ ꯑꯩꯒꯤ ꯉꯁꯤꯒꯤ ꯁꯤꯜꯚꯔ ꯄ꯭ꯂꯦ ꯕꯇꯟꯁꯦ ꯐꯪꯕ ꯉꯝꯖꯕꯁꯦ ꯃꯌꯥꯝ ꯑꯗꯨꯛꯀꯤ ꯃꯇꯤꯛ ꯅꯨꯡꯉꯥꯏꯌꯦ꯫ ꯃꯌꯥꯝꯕꯨꯁꯨ ꯍꯥꯏꯅꯤꯡꯉꯥꯏ ꯂꯩꯇꯅ ꯊꯃꯣꯏ ꯁꯦꯡꯅ ꯊꯥꯒꯠꯄ ꯐꯣꯡꯗꯣꯛꯆꯔꯤ꯫ ꯃꯨꯊꯤꯁꯤꯅ ꯇꯧꯔꯤꯁꯦ ꯁ꯭ꯋꯥꯏꯗ ꯃꯨꯊꯤꯁꯦ ꯑꯣꯏꯅ ꯂꯥꯟ ꯂꯩꯔꯒꯦ꯫ ꯃꯨꯊꯤ ꯀꯃꯥꯏ ꯋꯥ ꯉꯥꯡꯗꯣꯏꯅꯣ ꯈꯪꯗ꯭ꯔꯦ ꯁꯛ ꯎꯠꯄꯗꯒꯤ꯫ ꯑꯗꯣ ꯃꯌꯥꯝ, ꯑꯩꯅ ꯁꯛ ꯎꯠꯄꯒꯤ ꯃꯇꯥꯡꯁꯦ ꯐꯖꯕ ꯊꯤꯕ ꯀꯩꯝꯇ ꯅꯠꯇꯦꯀꯣ꯫ ꯌꯨꯇꯨꯕꯇ ꯁꯨꯃꯥꯏꯅ ꯁꯛ ꯎꯠꯄꯁꯦ ꯌꯥꯝ ꯏꯀꯥꯏꯖꯕ ꯑꯩꯅ꯫ ꯑꯗꯣ ꯃꯌꯥꯝꯅ ꯅꯨꯡꯁꯤꯕꯤꯗꯨꯅ ꯁꯛ ꯎꯠꯄꯤꯔꯣ, ꯎꯠꯄꯤꯔꯣ ꯍꯥꯏꯕꯒꯤ ꯑꯔꯩꯕ ꯊꯧꯅꯥ ꯁꯛꯇꯤ ꯄꯨꯝꯅꯃꯛ ꯄꯨꯊꯣꯛꯑꯒ ꯎꯠꯆꯔꯕꯅꯤꯀꯣ꯫ ꯃꯁꯤꯒꯤꯁꯦ ꯊꯦꯠꯆꯜꯂꯁꯦ ꯑꯗꯨꯗꯤ꯫ ꯋꯥꯜꯗ ꯁꯤꯒꯤ ꯁꯤꯗ ꯄꯤꯟ ꯑꯅꯤ ꯊꯦꯠꯐꯝ ꯑꯃ ꯌꯥꯎꯔꯦ꯫ ꯊꯦꯠꯆꯜꯂꯁꯤꯀꯣ ꯑꯗꯨꯗ꯫ ꯑꯗꯨꯒ ꯃꯇꯨꯡ ꯇꯥꯔꯛꯄꯗꯁꯨ ꯃꯌꯥꯝꯅ ꯁꯞꯄꯣꯔꯠ ꯑꯗꯨꯝ ꯇꯧꯕꯤꯌꯨꯀꯣ꯫ ꯁꯣꯏꯈꯤꯕ ꯂꯥꯟꯈꯤꯕ ꯀꯌꯥ ꯌꯥꯎꯔꯕꯁꯨ ꯅꯆꯦꯅꯤ, ꯅꯆꯟꯅꯤ, ꯅꯅꯥꯎꯅꯤ ꯈꯟꯗꯨꯅ ꯉꯥꯛꯄꯤꯌꯨ꯫ ꯌꯥꯔꯦ꯫ ꯁꯤꯗ ꯀꯩꯅꯣꯒꯤ 1 ꯃꯤꯂꯤꯌꯟ ꯁꯕꯁꯀ꯭ꯔꯥꯏꯕꯔ ꯌꯧꯔꯒ ꯒꯣꯜꯗꯟ ꯄ꯭ꯂꯦ ꯕꯇꯟ ꯑꯃ ꯊꯦꯠꯂꯗꯤ ꯅꯨꯡꯉꯥꯏꯅꯤ꯫ ꯐꯣꯇꯣ ꯑꯃ ꯀꯥꯞꯄꯤꯔꯛꯑꯣ ꯑꯝꯄꯥ꯫ ꯑꯃꯨꯛꯀꯁꯨ ꯍꯟꯅ ꯃꯌꯥꯝꯕꯨ ꯃꯅꯤꯄꯨꯔꯤ ꯍꯣꯝ ꯃꯦꯀꯔ ꯆꯦꯅꯦꯜꯅ ꯊꯃꯣꯏ ꯁꯦꯡꯅ ꯊꯥꯒꯠꯄ ꯐꯣꯡꯗꯣꯛꯆꯔꯤ꯫ ꯉꯁꯤꯒꯤꯗꯤ ꯚꯤꯗꯤꯑꯣꯁꯤ ꯃꯇꯥꯡꯁꯤꯗ ꯂꯣꯏꯁꯤꯟꯖꯔꯒꯦ꯫ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯁꯟꯕꯤꯔꯝꯃꯣ꯫ ꯀꯥꯟꯅꯕ ꯅꯨꯡꯉꯥꯏ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯉꯁꯤꯒꯤꯗꯤ ꯕꯥꯏ ꯕꯥꯏ꯫